Paknamꯁꯤꯁꯨ ꯃꯆꯥ ꯑꯃꯅꯤ ꯍꯧꯗꯣꯡ ꯌꯦꯠꯅ ꯐꯨꯕ ꯍꯥꯏꯕꯗꯨꯒꯤ ꯐꯤꯕꯝꯗꯨꯅꯦ Ngari thum morok atekpana chingba hana naikhaijare duga sina samaroi awa fadigom duni aduga sina ising tilau duga manaba atopa maroi makhal amani maming kai kauge khangdre hana naikhaijare si singje aduga sina lafu tharo pulap amuk naikhaijare si totpa loiraba matung sidaida beson amuk hapjarage aduga punna amuk tosjarage sumaina yomba loiraba matung sidaida rice cooker ki container sida sumaina hapaga chak thongbada ngansinjaki tawbani sumaina hapjare aduga sumaina putoksare aduga maida thangatnaba la amada mu yomjage aduga sumaina maida thagatchare aduga sumaina muk tholae yare na lawjare ꯑꯍꯥꯟꯕ ꯃꯛꯇꯗ ꯌꯦꯡꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ ꯃꯌꯥꯝ ꯉꯁꯤꯗꯤ ꯁꯧꯒ꯭ꯔꯤ ꯑꯃ ꯇꯧꯖꯔꯦ ꯑꯗꯨꯒ ꯄꯥꯐꯣꯔ ꯑꯃ ꯇꯧꯖꯔꯦ ꯑꯗꯨꯒ ꯄꯥꯛꯅꯝ ꯑꯃ ꯑꯗꯨꯃꯥꯏꯅ ꯇꯧꯖꯔꯦ ꯑꯗꯨꯒ ꯑꯃꯦꯠꯄ ꯑꯃꯒ ꯑꯗꯨꯃꯥꯏꯅ ꯃꯦꯠꯀꯦꯅ ꯇꯧꯖꯕꯅꯤ ꯍꯧꯖꯤꯛ ꯃꯦꯠꯂꯁꯦ ꯑꯗꯨꯒ ꯀꯣꯠꯅꯅꯕꯅ ꯊꯕꯤ ꯈꯔꯒ ꯑꯗꯨꯃꯥꯏꯅ ꯇꯧꯖꯕꯅꯤ ꯃꯆꯜꯁꯤꯡꯁꯦ ꯊꯨꯝ ꯍꯥꯞꯂꯦ ꯃꯣꯔꯣꯛꯁꯦ ꯃꯣꯔꯣꯛ ꯑꯇꯦꯛꯄꯅ ꯑꯗꯨꯃꯥꯏꯅ ꯇꯧꯖꯕꯅꯤ ꯑꯗꯨꯒ ꯁꯤꯡ ꯇꯧꯖꯔꯦ ꯁꯤꯡ ꯍꯥꯞꯆꯔꯦ ꯑꯗꯨꯒ ꯇꯤꯜꯍꯧ ꯁꯣꯏꯖꯔꯦ ꯆꯅꯝꯁꯨ ꯑꯗꯨꯃꯥꯏꯅ ꯌꯥꯎꯔꯦ ꯃꯦꯠꯂꯁꯦ ꯃꯦꯠꯈꯥꯏꯔꯒꯦ ꯍꯦꯛꯇ ꯀꯣ ꯃꯣꯔꯣꯛ ꯑꯇꯦꯛꯄꯁꯦ ꯂꯧꯔꯒ ꯑꯗꯨꯃꯥꯏꯅ ꯇꯧꯕꯅꯤ ꯃꯇꯝ ꯀꯨꯏꯔꯕ ꯇꯨꯡꯗ ꯍꯥꯎꯕ꯭ꯔꯥ ꯌꯦꯡꯁꯦ ꯑꯩꯁꯦ ꯈꯔ ꯂꯤꯛꯆꯕ ꯍꯥꯏꯇꯥꯔꯦ ꯑꯗꯨꯗꯨꯅ ꯉꯥꯔꯤꯁꯦ ꯑꯃꯨꯛ ꯈꯨꯠꯁꯦ ꯑꯃꯨꯛ ꯆꯥꯝꯊꯣꯛꯈ꯭ꯔꯗꯤ ꯉꯥꯔꯤꯗꯨ ꯃꯥꯡꯂꯦꯗꯅꯀꯣ ꯑꯗꯨꯗꯨꯅ ꯃꯔꯝ ꯑꯣꯏꯔꯒ ꯑꯩꯁꯦ ꯆꯥꯛꯆꯥ ꯃꯥꯡꯁꯤꯗ ꯁꯨꯃꯥꯏꯅ ꯆꯥꯛꯆꯥꯔꯝꯗꯥꯏꯁꯤꯗ ꯃꯦꯠꯂꯒꯗꯤ ꯈꯨꯠꯁꯦ ꯑꯗꯨꯝ ꯆꯥꯕ ꯌꯥꯔꯦꯗꯅꯀꯣ ꯑꯗꯣ ꯍꯧꯔꯁꯦ ꯃꯌꯥꯝ ꯑꯗꯨꯗꯤ ꯁꯧꯒ꯭ꯔꯤ ꯊꯣꯡꯕ ꯁꯧꯒ꯭ꯔꯤ ꯊꯣꯡꯕꯁꯤꯗꯤ ꯁꯧꯒ꯭ꯔꯤꯅꯦ ꯀꯥꯏꯅ ꯎꯁꯤꯠꯇꯕ ꯌꯥꯕꯖꯥꯠ ꯅꯠꯇꯦ ꯐꯖꯅ ꯇꯧꯋꯦ ꯑꯃꯦꯠꯄꯁꯤꯅ ꯑꯃꯨꯛ ꯍꯦꯟꯅ ꯇꯧꯋꯦ ꯑꯃꯦꯠꯄꯁꯦ ꯑꯩꯈꯣꯏꯒꯤ ꯃꯔꯤꯡꯅ ꯃꯦꯠꯄ ꯉꯥꯔꯤ ꯃꯦꯠꯄꯅ ꯍꯥꯏꯔꯒ ꯃꯃꯤꯡ ꯆꯠꯂꯤꯗꯅꯀꯣ ꯑꯗꯣ ꯃꯔꯤꯡꯅ ꯃꯦꯠꯄ ꯉꯥꯔꯤ ꯃꯦꯠꯄꯗꯨꯗꯒꯤ ꯁꯝꯅꯥ ꯑꯃꯈꯛꯇꯅꯦꯕ ꯋꯥꯠꯂꯤꯁꯦ ꯀꯩꯒꯤꯅꯣ ꯍꯥꯏꯕꯗ ꯌꯧꯒꯦ ꯇꯧꯕꯅꯦ ꯑꯗꯣ ꯋꯥꯠꯂꯤꯁꯦ ꯃꯅꯥ ꯃꯁꯤꯡ ꯈꯔ ꯋꯥꯠꯄꯗꯣ ꯑꯗꯨꯗꯨꯅ ꯋꯥꯠꯄꯖꯥꯠꯅꯤ ꯍꯥꯎꯔꯦ ꯅꯍꯥꯟꯒꯩ ꯑꯩꯅ ꯆꯥꯁꯤꯡꯗꯨ ꯁꯧꯒ꯭ꯔꯤꯅ ꯏꯍꯦꯟ ꯍꯦꯟꯅ ꯂꯩꯔꯝꯃꯦ ꯍꯥꯎꯕ ꯄꯥꯛꯅꯝ ꯂꯩꯖꯔꯦ
ꯄꯥꯛꯅꯝꯁꯤꯁꯨ ꯃꯇꯥ ꯑꯃꯅꯤ ꯍꯧꯗꯣꯡ ꯌꯦꯠꯅ ꯐꯨꯕ ꯍꯥꯏꯕꯗꯨꯒꯤ ꯐꯤꯕꯝꯗꯅꯦ ꯐꯨꯅꯤꯕꯣ ꯁꯤꯗꯤ ꯐꯖꯅ ꯍꯧꯗꯣꯡ ꯌꯦꯠꯅ ꯐꯨꯅꯤꯕꯣ ꯉꯥꯄꯤ ꯑꯃꯅꯦꯕ ꯁꯤꯗ ꯍꯥꯞꯆꯩꯁꯦ ꯊꯥꯛꯆꯩꯁꯦ ꯑꯗꯣ ꯃꯔꯨ ꯌꯥꯝ ꯌꯨꯕ ꯍꯥꯏꯇꯥꯔꯦ ꯃꯥꯁꯦ ꯇꯧꯔꯦ ꯄꯥꯐꯣꯔꯁꯦ ꯊꯨꯞꯄ ꯌꯥꯒꯦ ꯇꯧꯁꯤꯜꯂꯛꯑꯦ ꯀꯨꯏꯅ ꯍꯥꯡꯉ ꯊꯝꯕꯩ ꯐꯖꯅ ꯇꯧꯔꯦ ꯄꯣꯠ ꯀꯥꯞꯄꯦ ꯍꯥꯏꯕ ꯃꯇꯧꯗꯨꯅꯤ ꯄꯣꯠ ꯐꯖꯅ ꯀꯥꯞꯄꯦ ꯁꯤꯗ ꯄꯨꯂꯞ ꯍꯦꯛꯇ ꯍꯩꯖꯤꯜꯂꯁꯤ ꯃꯌꯥꯝ ꯍꯥꯎꯔꯦ ꯉꯥꯕꯤ ꯑꯃꯅꯦ ꯊꯥꯛꯆꯩꯁꯦ ꯑꯗꯣ ꯃꯥꯁꯦ ꯃꯔꯨ ꯌꯥꯝ ꯌꯨꯏꯌꯦ ꯑꯀꯪꯕꯗꯣ ꯉꯥꯁꯤ ꯀꯨꯝꯕꯤ ꯀꯩꯊꯦꯜꯗꯒꯤ ꯂꯩꯖꯕꯅꯤ ꯐꯖꯅꯗꯤ ꯍꯥꯎꯔꯦ ꯁꯧꯒ꯭ꯔꯤ ꯊꯣꯡꯕꯁꯦ ꯐꯖꯅ ꯇꯧꯔꯦ ꯁꯧꯒ꯭ꯔꯤꯕꯨ ꯄꯥꯝꯕꯤꯕ ꯃꯤꯑꯣꯏꯁꯤꯡꯅ ꯁꯧꯒ꯭ꯔꯤ ꯃꯍꯥꯎꯁꯤ ꯐꯖꯅ ꯈꯪꯕꯤꯔꯝꯒꯅꯤ ꯐꯖꯅ ꯇꯧꯔꯦ ꯃꯁꯦ
thongbu samba hauju hawa sauri thongbu phaba leite hawang chabiu sauri thong nga hawang chabiu Shougri mau amtang yembiu hau mandana phangaro meta gum pop chasin bada hare itan chaba jida hau mai da kwa pop chasin ba ya ha ba chok ni to ise and how anh tàu em hỏi anh hỏi em mayam nungcbituna aigi channel asibu like share subscribe tawbiramu matung tabada hena fajaba nungaiba video kaya ama sema ngamnaba hona jarake ngasigi damakta di kainarasi